class ki makada masigi topic shina nomenclature of alcohol. So topic hani rasiko nomenclature of alcohol. First sigi alcohol jorukpa taragati functional group ta chinge ko. Aduna what is functional group aido hana definition irake ko. Functional group. So functional group haragadi atom oiba yai, group of atom oiba yai. Given compound amagi chemical property define tawudaba. They are atoms or group of atoms. They are atoms or group of atoms which defines the chemical properties of a given compound. Alcohol gi function group karino haragadi matangta yengasiko. Alcohol gi a functional group AFG hai irage ko. AFG functional group kaino haragadi OH. On any compound amada OH uba taragadi na compound moina siki compound se alcohol ni habi yare. Duga magi ore maming tholakanda IUPAC nomenclature maming tholaka matamda suffix se sorry OL oigadaba namagi nomenclature yengasi ko. Rule hana yengasi. First rule da select rule number 1 select longest carbon chain kakta harage ko. Carbon chain aina carbon chain kakta aisi kaino nangi carbon chain du alkane oiba yai means single bond gi oiba yai. Alkene oiba yai means double carbon double bond gi oiba yai. Then alkyne carbon triple bond oiba. Select longest carbon chain khangadaba ko in which OH on less carbon number. Yare ko nang kana khangni longest carbon chain khangadaba. Khanba matamda function group oiriba OH to less carbon number da tahangadaba. Masi haidana always time OH attached to carbon to the numbering 1 p have nate ko. For example sidi yengasi aina sumain iba taragadi nangi longest chain carbon se kana oirani sima oirani khalle sima oirani ko confirm oire sima. Then numbering kana dagi hogani numbering se sidagi hogani 1 2 3 4 5 mamang class and high bedani ko numbering si always time carbon kakta da pigadamne. Ona sida carbon manga tare. Carbon manga gi wadutti 10th. Then carbon marta kana lai single bond. Ona takpadi alkane tare ko. Ona ANE. Then nangi OH carbon number kya de attached to 1 da.
OHꯅ ꯀꯥꯔꯕꯣꯟ ꯅꯝꯕꯔ 1 ꯑꯦꯇꯦꯁ ꯇꯧꯕ ꯇꯥꯔꯒꯗꯤ ꯃꯥꯒꯤ ꯄꯣꯖꯤꯁꯟꯁꯦ ꯃꯦꯟꯁꯟ ꯇꯧꯗ꯭ꯔꯁꯨ ꯌꯥꯏꯕ꯫ ꯑꯗꯨꯅ ꯄꯦꯟꯇꯦꯟ 1 ꯑꯣ ꯑꯜꯀꯣꯍꯣꯜꯒꯤ ꯁꯐꯤꯛꯁꯇꯤ OL ꯑꯗꯨ ꯁꯨꯃꯥꯏꯅ ꯏꯕ ꯇꯥꯔꯒꯗꯤ ꯅꯪ ꯂꯥꯜꯂꯅꯦꯕ꯫ ꯃꯔꯝꯗꯤ ꯀꯩꯒꯤꯅꯣ ꯃꯃꯥꯡ ꯔꯨꯜꯗ ꯀꯔꯤ ꯍꯥꯏ? if A E I O U and Y comes after another ꯍꯥꯏꯗꯣ꯫ ꯑꯗꯨꯅ ꯁꯤꯒꯤ ꯏꯒ ꯑꯣꯒꯁꯤ ꯊꯪꯅꯔꯕꯅꯤꯅ ꯁꯤꯒꯤ ꯀꯝꯄꯥꯎꯟꯁꯦ ꯁꯨꯃꯥꯏꯅ ꯏꯕꯒꯤ ꯃꯍꯨꯠꯇ ꯀꯃꯥꯏꯅ ꯏꯔꯅꯤ? ꯄꯦꯟꯇꯥꯅꯣꯟ ꯍꯥꯏ ꯏꯔꯅꯦꯕ ꯁꯤꯒꯤ ꯏꯁꯤ ꯂꯧꯊꯣꯛꯑꯒ꯫ ꯑꯇꯣꯞꯄ ꯑꯦꯛꯖꯥꯝꯄꯜ ꯑꯃ ꯌꯦꯡꯉꯁꯤꯀꯣ꯫ ꯁꯨꯃꯥꯏꯅ ꯏꯔꯦ ꯈꯜꯂꯣ꯫ ꯑꯗꯨ ꯐꯥꯔꯁꯇ ꯅꯪ ꯊꯤꯗꯣꯏꯁꯤ ꯀꯅꯥꯅꯣ? ꯂꯣꯡꯒꯦꯁ ꯀꯥꯔꯕꯣꯟ ꯆꯦꯟꯗꯨꯅꯦꯕꯀꯣ꯫ ꯑꯗꯨꯅ ꯂꯣꯡꯒꯦꯁ ꯀꯥꯔꯕꯣꯟ ꯆꯦꯟꯁꯤ ꯁꯤ ꯇꯥꯔꯦ꯫ ꯑꯗꯨ ꯅꯪꯅ ꯑꯩꯒꯤ ꯁꯤꯒꯤ ꯔꯨꯜꯁꯤꯗ OHꯁꯦ ꯁꯤꯗ ꯌꯦꯡꯉꯨꯀꯣ꯫ ꯁꯤꯒꯤ ꯔꯨꯜꯁꯤꯗ OH on less carbon number ꯍꯥꯏꯌꯦꯗ ꯅꯪꯅ ꯁꯤꯗ ꯅꯝꯕꯔꯤꯡꯁꯦ ꯁꯨꯃꯥꯏꯅ 1 2 3 4 5 ꯍꯥꯏꯗꯅ ꯊꯣꯜꯂꯨꯔꯕ꯫ ꯑꯗꯨꯗꯤ ꯁꯤ ꯂꯥꯜꯂꯅꯦꯕꯀꯣ꯫ ꯑꯗꯨꯅ ꯀꯃꯥꯏꯅ ꯊꯣꯟꯅꯤ? ꯅꯪꯒꯤ OH ꯑꯦꯇꯦꯁ ꯇꯧꯔꯤꯕ ꯀꯥꯔꯕꯣꯟꯗꯨ ꯂꯦꯁ ꯀꯥꯔꯕꯣꯟ ꯅꯝꯕꯔꯗ ꯇꯥꯍꯜꯂꯣ ꯍꯥꯏꯕꯅꯤꯀꯣ꯫ ꯑꯗꯨꯅ ꯅꯪꯁꯤ ꯔꯥꯏꯠ ꯁꯥꯏꯠꯇꯤ ꯊꯤꯒꯅꯦꯕ꯫ ꯃꯔꯝꯗꯤ ꯔꯥꯏꯠ ꯁꯥꯏꯠꯇꯤ ꯊꯣꯜꯂꯝꯕ ꯅꯝꯕꯔꯤꯡ ꯇꯧꯔꯝꯕ ꯇꯥꯔꯗꯤ 1 2 3 3ꯗ OH ꯅꯞꯄꯦꯕꯀꯣ꯫ 4 5 6 7 ꯁꯤ ꯂꯦꯐ ꯁꯥꯏꯠꯇꯤ ꯇꯧꯔꯝꯕ ꯇꯥꯔꯒꯗꯤ 1 2 3 4 5ꯇ ꯑꯣꯏꯅ ꯑꯦꯇꯦꯁ ꯇꯧꯋꯦꯕ꯫ ꯑꯗꯨꯅ ꯀꯔꯝꯕ ꯆꯨꯝꯅꯤ? 3ꯅ꯫ ꯑꯗꯨꯅ ꯏꯕꯗꯤ ꯀꯃꯥꯏꯅ ꯏꯔꯅꯤ? ꯁꯤꯗ ꯌꯦꯡꯉꯣ꯫ ꯀꯥꯔꯕꯣꯟ 8ꯀꯤ ꯋꯥꯔꯗꯅꯤꯀꯣ꯫ ꯀꯥꯔꯕꯣꯟ 8 ꯑꯣꯏꯕ ꯇꯥꯔꯒꯗꯤ ꯍꯦꯞ꯫ ꯗꯦꯟ ꯀꯥꯔꯕꯣꯟ ꯃꯔꯛꯇ ꯀꯩ ꯂꯩ? ꯁꯤꯡꯒꯜ ꯕꯣꯟ꯫ ꯑꯗꯨꯅ AN꯫ ꯗꯦꯟ OHꯀꯤ ꯄꯣꯖꯤꯁꯟꯁꯦ ꯀꯥꯔꯕꯣꯟ ꯅꯝꯕꯔ ꯀꯌꯥꯗꯅꯣ? 3ꯗ꯫ 3 ꯑꯣꯜ ꯍꯥꯏꯒꯗꯕ꯫ ꯃꯦꯛꯁꯤꯃꯝ ꯁꯥꯇ꯭ꯔꯁꯤꯡꯅ ꯑꯜꯀꯣꯍꯣꯜꯒꯤ ꯃꯃꯤꯡ ꯊꯣꯟꯕ ꯃꯇꯝꯁꯦ ꯁꯤꯁꯤ ꯁꯨꯃꯥꯏꯅ ꯏꯔꯛꯀꯅꯦꯕ꯫ ꯀꯥꯔꯕꯣꯟ 8 ꯂꯩꯕꯒꯤ ꯍꯦꯞ ꯍꯥꯏꯔꯒ ꯀꯥꯔꯕꯣꯟ ꯅꯝꯕꯔ 3ꯗ ꯑꯜꯀꯣꯍꯣꯜꯒꯤ ꯐꯪꯁꯅꯦꯜ ꯒ꯭ꯔꯨꯞ ꯅꯞꯄꯅꯤꯅ 3 ꯑꯣꯜ ꯍꯥꯏꯔꯒ꯫ ꯑꯗꯨꯅ ꯁꯤꯃꯗꯤ ꯃꯦꯛꯁꯤꯃꯝ ꯁꯥꯇ꯭ꯔ ꯃꯈꯩꯅ ꯏꯕꯗꯨꯅꯤꯀꯣ꯫ ꯁꯤꯅ ꯂꯥꯜꯂꯦ꯫ ꯌꯥꯕ꯭ꯔꯥ? ꯗꯦꯟ ꯑꯗꯨꯗꯒꯤ ꯑꯃꯨꯛ ꯑꯇꯣꯞꯄ ꯑꯦꯛꯖꯥꯝꯄꯜꯗ ꯑꯃꯨꯛ ꯁꯨꯃꯥꯏꯅ ꯄꯤꯔꯦ ꯈꯜꯂꯦ꯫ ꯁꯨꯃꯥꯏꯅ ꯁꯤꯗꯁꯨ ꯂꯣꯡꯒꯦꯁ ꯆꯦꯟ ꯀꯥꯔꯕꯣꯟ ꯆꯦꯟ ꯊꯤꯔꯣ꯫ ꯁꯤ ꯑꯣꯏꯔꯅꯤꯀꯣ꯫ ꯅꯝꯕꯔꯤꯡꯗꯤ ꯅꯪꯁꯤ ꯂꯦꯐ ꯁꯥꯏꯠꯇꯒꯤ ꯅꯝꯕꯔꯤꯡ ꯇꯧꯔꯗꯤ 1 2 3 4 5 6 7 OHꯁꯤ ꯀꯥꯔꯕꯣꯟ ꯅꯝꯕꯔ 4ꯗ꯫ ꯔꯥꯏꯠꯇꯒꯤ ꯅꯝꯕꯔꯤꯡ ꯇꯧꯔꯝꯕ ꯇꯥꯔꯒꯗꯤ 1 2 3 4 5 6 7ꯗ꯫ ꯑꯗꯨꯅ ꯂꯦꯐ ꯁꯥꯏꯠꯇꯒꯤ ꯊꯤꯔꯒꯁꯨ ꯔꯥꯏꯠꯇꯒꯤ ꯊꯤꯔꯒꯁꯨ OHꯁꯤ ꯀꯥꯔꯕꯣꯟ ꯅꯝꯕꯔ 4ꯗ ꯌꯥꯎꯔꯦꯕꯀꯣ꯫ ꯑꯗꯨꯅ ꯑꯦꯅꯤ ꯁꯥꯏꯠꯇꯒꯤ ꯊꯤꯅꯤꯡꯕ ꯑꯃ ꯊꯤꯕ ꯌꯥꯔꯅꯤ꯫ ꯗꯦꯟ ꯂꯣꯡꯒꯦꯁ ꯆꯦꯟ ꯀꯥꯔꯕꯣꯟ 8ꯅꯤꯅ ꯍꯦꯞ꯫ ꯗꯦꯟ ꯀꯥꯔꯕꯣꯟ ꯃꯔꯛꯇ ꯁꯤꯡꯒꯜ ꯕꯣꯟ ꯂꯩꯔꯕꯅꯤꯅ ꯑꯜꯀꯦꯟ ꯇꯥꯏꯀꯣ꯫ ꯑꯗꯨꯅ ꯑꯜꯀꯦꯟꯒꯤ ꯁꯐꯤꯛꯁꯇꯤ AN꯫ ꯗꯦꯟ OHꯁꯤ ꯀꯥꯔꯕꯣꯟ ꯅꯝꯕꯔ ꯀꯌꯥꯗꯅꯣ? 4ꯗ꯫ ꯗꯦꯟ ꯑꯜꯀꯣꯍꯣꯜꯒꯤ ꯁꯐꯤꯛꯁꯇꯤ OL꯫ ꯑꯗꯨꯅ ꯍꯦꯞꯇꯦꯟ 4 ꯑꯣꯜ ꯇꯥꯅꯦꯕ꯫ ꯌꯥꯅꯔꯦꯀꯣ꯫ ꯑꯗꯨꯅ ꯁꯤꯒꯤ ꯑꯜꯀꯣꯍꯣꯜ ꯑꯅꯤꯁꯤ ꯀꯔꯝꯕ ꯑꯥꯏꯁꯣꯃꯔ ꯇꯥꯏ ꯍꯥꯏꯔꯒꯗꯤ ꯀꯩ ꯇꯥꯅꯤ? ꯄꯣꯖꯤꯁꯟ ꯑꯣꯐ OHꯁꯤ ꯈꯦꯠꯅꯕꯅ ꯃꯔꯝ ꯑꯣꯏꯔꯒ ꯑꯅꯤꯁꯤ ꯄꯣꯖꯤꯁꯟ ꯑꯥꯏꯁꯣꯃꯔ ꯇꯥꯅꯦꯕ꯫ ꯃꯔꯝꯗꯤ ꯐꯥꯔꯁꯀꯤ ꯀꯦꯁꯁꯤꯗ OHꯁꯤ ꯀꯥꯔꯕꯣꯟ ꯅꯝꯕꯔ 3ꯗ ꯌꯥꯎꯔꯦ꯫ ꯑꯅꯤꯁꯨꯕ ꯀꯦꯁꯇ OHꯁꯤ ꯀꯥꯔꯕꯣꯟ ꯅꯝꯕꯔ
4ꯗ ꯌꯥꯎꯔꯦ ꯑꯗꯨꯅ ꯑꯅꯤꯁꯤ ꯀꯔꯤ ꯇꯥꯔꯅꯤ ꯄꯣꯖꯤꯁꯟ ꯑꯥꯏꯁꯣꯃꯔ ꯇꯥꯔꯅꯤ next another example ꯑꯃꯨꯛ ꯌꯦꯡꯉꯁꯤꯀꯣ alcoholꯒꯤ ꯁꯨꯃꯥꯏꯅ ꯂꯩꯔꯦ ꯈꯜꯂꯦ ꯀꯝꯄꯥꯎꯟꯁꯦ ꯑꯗ ꯑꯩꯅ ꯍꯦꯛ ꯍꯥꯏꯕꯗꯀꯣ ꯅꯪꯒꯤ ꯅꯦꯃꯤꯡ ꯅꯝꯕꯔꯤꯡ ꯇꯧꯕ ꯃꯇꯝꯗ ꯑꯩꯈꯣꯏꯅ ꯇꯧꯗꯣꯏꯁꯤ ꯀꯩꯅꯣ ꯍꯥꯏꯕ ꯃꯇꯝꯗ ꯁꯤꯒꯤ ꯐꯣꯂꯣ ꯁꯤꯒꯤ ꯑꯣꯔꯗꯔ ꯆꯠꯀꯗꯕꯅꯦ ꯑꯗꯣ ꯐꯪꯁꯟ ꯒ꯭ꯔꯨꯞ ꯗꯦꯟ ꯗꯕꯜ ꯑꯣꯔ ꯇ꯭ꯔꯤꯄꯜ ꯗꯦꯟ ꯕ꯭ꯔꯥꯟꯁ ꯅꯠꯇ꯭ꯔꯒꯅ ꯁꯕꯁꯇꯤꯇ꯭ꯌꯨꯌꯦꯟꯠ ꯍꯥꯏꯗꯣ ꯑꯗꯨꯅ ꯁꯤꯗ ꯅꯪꯅ ꯅꯝꯕꯔꯤꯡ ꯇꯧꯕ ꯃꯇꯝꯗ ꯁꯤꯒꯤ ꯑꯣ ꯑꯩꯁꯦ ꯂꯤꯌꯦꯁ ꯀꯥꯔꯕꯣꯟ ꯅꯝꯕꯔ ꯇꯥꯕ ꯂꯣꯡꯒꯦꯁ ꯆꯦꯟ ꯍꯥꯟꯅ ꯊꯤꯅꯦꯕ ꯗꯦꯠ ꯃꯤꯟꯁ ꯄ꯭ꯔꯤꯐꯔꯦꯟꯁꯁꯤ ꯁꯤꯅ ꯐꯪꯁꯟ ꯒ꯭ꯔꯨꯞꯅꯤ ꯁꯤꯅ ꯐꯪꯁꯟ ꯒ꯭ꯔꯨꯞꯅꯤ ꯑꯗꯨꯒ ꯁꯤꯅ ꯕ꯭ꯔꯥꯟꯁ ꯅꯠꯇ꯭ꯔꯒꯅ ꯁꯕꯁꯇꯤꯇ꯭ꯌꯨꯌꯦꯟꯠꯅꯦꯕ ꯑꯗꯨꯅ ꯄ꯭ꯔꯤꯐꯔꯦꯟꯁꯁꯤ ꯀꯅꯥꯗ ꯍꯥꯟꯅ ꯄꯤꯅꯤ ꯁꯤꯒꯤ ꯐꯪꯁꯟ ꯒ꯭ꯔꯨꯞ ꯑꯣ ꯑꯩꯁꯦ ꯁꯤꯗ ꯂꯦꯁ ꯀꯥꯔꯕꯣꯟ ꯅꯝꯕꯔ ꯇꯥꯕ ꯍꯥꯟꯅ ꯊꯤꯅꯦꯕ ꯅꯪꯒꯤ ꯕ꯭ꯔꯥꯟꯁꯁꯤꯗ ꯂꯦꯁ ꯀꯥꯔꯕꯣꯟ ꯅꯝꯕꯔ ꯇꯥꯕ ꯍꯥꯟꯅ ꯊꯤꯔꯣꯏꯕ ꯑꯗꯨꯅ ꯐꯥꯔꯁꯇ ꯅꯪꯒꯤ ꯂꯣꯡꯒꯦꯁ ꯆꯦꯟ ꯊꯤꯔꯣ ꯂꯣꯡꯒꯦꯁ ꯆꯦꯟꯁꯤ ꯁꯤ ꯇꯥꯔꯦ ꯗꯦꯟ ꯅꯝꯕꯔꯤꯡ ꯀꯔꯣꯝ ꯁꯥꯏꯗꯇ ꯊꯤꯒꯅꯤ ꯌꯦꯡꯉꯁꯤꯀꯣ ꯅꯪꯅ ꯄꯤꯗꯣꯏꯁꯤ ꯄ꯭ꯔꯤꯐꯔꯦꯟꯁꯁꯤꯗꯅꯦꯕꯀꯣ ꯁꯤ ꯍꯥꯟꯅ ꯌꯦꯡꯉꯣ ꯑꯗꯨꯅ ꯔꯥꯏꯠ ꯁꯥꯏꯗꯇ ꯊꯤꯕ ꯇꯥꯔꯒꯗꯤ ꯁꯤ ꯀꯥꯔꯕꯣꯟ ꯅꯝꯕꯔ ꯀꯌꯥꯗ ꯇꯥꯏ 1 2 3 4 5 6 7 ꯑꯁꯤ ꯀꯥꯔꯕꯣꯟ ꯅꯝꯕꯔ 5ꯇꯅꯦꯕ ꯔꯥꯏꯠ ꯁꯥꯏꯗꯇ ꯊꯤꯔꯝꯕ ꯇꯥꯔꯒꯗꯤ ꯑꯗꯨꯒ ꯂꯦꯐ ꯁꯥꯏꯗꯇ ꯊꯤꯕ ꯇꯥꯔꯒꯗꯤ 1 2 3 4 5 6 7 ꯑꯗꯨꯅ ꯂꯦꯐꯇꯒꯤ ꯊꯤꯔꯝꯕ ꯇꯥꯔꯒꯗꯤ ꯑꯣꯏꯁꯤ ꯀꯥꯔꯕꯣꯟ ꯅꯝꯕꯔ 3ꯗꯅꯦꯕꯀꯣ ꯑꯗꯨꯅ ꯁꯤꯒꯤ ꯂꯦꯐꯇꯒꯤ ꯑꯣꯏꯅ ꯊꯤꯔꯅꯦꯕ ꯃꯔꯝꯗꯤ ꯂꯦꯁ ꯀꯥꯔꯕꯣꯟ ꯅꯝꯕꯔꯗ ꯇꯥꯕꯒꯤ ꯑꯗꯨꯅꯤꯀꯣ ꯁꯤꯒꯤ ꯔꯨꯜꯁꯤꯅ ꯍꯥꯏꯁꯤꯅ ꯀꯅꯥꯅ ꯐꯪꯁꯅꯦꯜ ꯒ꯭ꯔꯨꯞꯇ ꯍꯥꯟꯅ ꯄ꯭ꯔꯥꯏꯌꯣꯔꯤꯇꯤ ꯄꯤꯒꯅꯦꯕ ꯁꯕꯁꯇꯤꯇ꯭ꯌꯨꯌꯦꯟꯠꯇꯩꯗꯤ ꯁꯤꯗ ꯁꯕꯁꯇꯤꯇ꯭ꯌꯨꯌꯦꯟꯠꯇꯒꯤ ꯄ꯭ꯔꯥꯏꯌꯣꯔꯤꯇꯤ ꯐꯪꯁꯟ ꯒ꯭ꯔꯨꯞꯅ ꯍꯦꯜꯂꯁꯤ ꯃꯃꯤꯡ ꯊꯣꯜꯂꯁꯤꯀꯣ ꯁꯣ ꯂꯦꯐꯇꯩ ꯊꯣꯟꯕ ꯇꯥꯔꯒꯗꯤ ꯂꯣꯡꯒꯦꯁ ꯆꯦꯟ ꯀꯥꯔꯕꯣꯟ ꯀꯌꯥꯅꯣ 7 ꯀꯥꯔꯕꯣꯟ ꯅꯝꯕꯔ 6ꯇ ꯀ꯭ꯂꯣꯔꯣ ꯂꯩꯔꯦꯀꯣ 6 ꯀ꯭ꯂꯣꯔꯣ ꯁꯤꯗ ꯄ꯭ꯔꯤꯐꯤꯛꯁ ꯂꯣꯏꯔꯦ ꯗꯦꯟ ꯀꯥꯔꯕꯣꯟ 8ꯀꯤ ꯋꯥꯔꯗ ꯔꯨꯠ ꯇꯤ ꯑꯦꯐ ꯀꯥꯔꯕꯣꯟ ꯃꯔꯛꯇ ꯀꯩ ꯂꯩ ꯁꯤꯡꯒꯜ ꯕꯣꯟ ꯑꯗꯨꯅ ꯑꯦ ꯑꯦꯟ ꯗꯦꯟ ꯑꯣ ꯑꯩꯁꯤ ꯀꯥꯔꯕꯣꯟ ꯅꯝꯕꯔ ꯀꯌꯥꯗ ꯌꯥꯎꯏ 3ꯗ ꯑꯗꯨꯅ ꯍꯦꯞꯇꯦꯟ 3 ꯑꯣꯜ ꯍꯥꯏ ꯁꯨꯃꯥꯏꯅ ꯑꯣꯏꯔꯛꯀꯗꯕ ꯑꯇꯣꯞꯄ ꯑꯦꯛꯖꯥꯝꯄꯜ ꯑꯃ ꯌꯦꯡꯁꯤꯀꯣ ꯁꯄꯣꯁ ꯀꯝꯄꯥꯎꯟ ꯁꯨꯃꯥꯏꯅ ꯂꯩꯔꯦ ꯈꯜꯂꯣ ꯐꯥꯔꯁꯇ ꯅꯪ ꯂꯣꯡꯒꯦꯁ ꯆꯦꯟ ꯊꯤꯗꯣꯏꯅꯤꯀꯣ ꯑꯗꯨꯅ ꯂꯣꯡꯒꯦꯁ ꯆꯦꯟꯁꯤ ꯀꯥꯔꯕꯣꯟ ꯀꯌꯥꯒꯤ ꯆꯦꯟ ꯑꯣꯏꯅꯤ ꯀꯥꯔꯕꯣꯟ 5ꯒꯤ ꯑꯣꯏꯅꯦꯕꯀꯣ ꯁꯤꯒꯤ ꯀꯥꯔꯕꯣꯟ 5ꯁꯤ ꯑꯣꯏꯒꯦꯔꯥ ꯑꯣ ꯅꯠꯇ꯭ꯔꯒꯅ ꯁꯤ ꯑꯣꯏꯒꯦꯔꯥ ꯑꯣꯏꯅꯤꯡꯕ ꯑꯣꯏꯔꯣ ꯌꯦꯡꯕꯗꯗꯤ ꯀꯔꯝꯕ ꯅꯨꯡꯉꯥꯏ ꯏꯁꯇ꯭ꯔꯦꯠ ꯑꯣꯏꯕꯁꯤꯅ ꯅꯨꯡꯉꯥꯏꯕꯅꯤꯀꯣ ꯑꯗꯨꯅ ꯏꯁꯇ꯭ꯔꯦꯠꯁꯤ ꯂꯧꯔꯦ ꯑꯩꯒꯤ ꯑꯣꯏꯅ ꯗꯦꯟ ꯅꯪ ꯅꯝꯕꯔꯤꯡꯁꯤ ꯀꯅꯥꯗ ꯍꯥꯟꯅ ꯄ꯭ꯔꯥꯏꯌꯣꯔꯤꯇꯤ ꯄꯤꯒꯅꯤ ꯑꯣꯏꯁꯤ ꯂꯦꯁ ꯀꯥꯔꯕꯣꯟ ꯅꯝꯕꯔꯗ ꯇꯥꯍꯜꯂꯣꯕ ꯑꯗꯨꯅ ꯁꯤꯗ ꯅꯪꯁꯤ ꯂꯦꯐꯇꯒꯤ ꯊꯤꯔꯝꯕ ꯇꯥꯔꯒꯗꯤ 1 2 3 4 5 ꯑꯣ ꯑꯩꯁꯤ ꯀꯥꯔꯕꯣꯟ ꯅꯝꯕꯔ 3ꯗ ꯗꯦꯟ ꯔꯥꯏꯠꯇꯒꯤ ꯊꯤꯕ ꯇꯥꯔꯒꯗꯤ 1
2 3 4 5 ꯂꯦꯐꯇꯒꯤ ꯊꯤꯔꯒꯁꯨ ꯀꯥꯔꯕꯣꯟ ꯅꯝꯕꯔ 3 ꯔꯥꯏꯠꯇꯒꯤ ꯊꯤꯔꯒꯁꯨ ꯀꯥꯔꯕꯣꯟ ꯅꯝꯕꯔ 3 ꯑꯗꯨꯗꯤ ꯀꯅꯥꯗ ꯑꯃꯨꯛ ꯌꯦꯡꯒꯅꯤ ꯁꯤꯒꯤ ꯕ꯭ꯔꯥꯟꯁꯁꯤꯗ ꯑꯃꯨꯛ ꯌꯦꯡꯒꯅꯦꯕꯀꯣ ꯁꯤꯒꯤ ꯕ꯭ꯔꯥꯟꯁꯁꯤꯗ ꯑꯃꯨꯛ ꯁꯤꯒꯤ ꯕ꯭ꯔꯥꯟꯁꯁꯤ ꯀꯅꯥꯅꯣ ꯁꯤꯗ CH3 ꯂꯥꯛꯑꯅꯤꯀꯣ ꯀꯥꯔꯕꯣꯟꯒꯤ ꯕꯣꯟ ꯑꯀꯣꯏꯕꯗ ꯕꯣꯟ ꯃꯔꯤ ꯁꯨꯒꯗꯕꯅꯤꯅ ꯁꯤꯅ ꯃꯤꯊꯥꯏꯜ ꯗꯦꯠ ꯃꯤꯟꯁ ME ꯗꯦꯟ ꯁꯤꯅ ꯀꯅꯥ ꯂꯥꯛꯀꯅꯤ ꯕ꯭ꯔꯣꯃꯣ ꯑꯩꯅ ꯗꯥꯏꯔꯦꯛ ꯑꯜꯐꯥꯕꯦꯇꯤꯀꯦꯜ ꯊꯤꯔꯛꯏꯁꯤ ꯀꯩꯒꯤꯅꯣ ꯅꯪ ꯂꯦꯐꯇꯒꯤ ꯊꯤꯔꯒꯁꯨ ꯕ꯭ꯔꯥꯟꯁꯁꯤ ꯀꯥꯔꯕꯣꯟ ꯅꯝꯕꯔ 2ꯗ ꯐꯪꯉꯦꯕ ꯔꯥꯏꯠꯇꯒꯤ ꯊꯤꯔꯒꯁꯨ ꯕ꯭ꯔꯥꯟꯁꯁꯤ ꯀꯥꯔꯕꯣꯟ ꯅꯝꯕꯔ 2ꯗ ꯐꯪꯉꯦꯕ ꯑꯗꯨꯅ ꯅꯪꯒꯤ ꯐꯪꯁꯟ ꯒ꯭ꯔꯨꯞꯀꯤ ꯄꯣꯖꯤꯁꯟ ꯍꯥꯏꯔꯣ ꯀꯥꯔꯕꯣꯟ ꯅꯝꯕꯔ 3ꯗ ꯄꯨꯂꯞ ꯌꯥꯎꯔꯦ ꯂꯦꯐꯇꯒꯤ ꯊꯤꯔꯒꯁꯨ ꯔꯥꯏꯠꯇꯒꯤ ꯊꯤꯔꯒꯁꯨ ꯑꯗꯨꯅ ꯅꯪ ꯀꯅꯥꯗꯣ ꯌꯦꯡꯉꯅꯤ ꯐꯪꯁꯟ ꯒ꯭ꯔꯨꯞꯀꯤ ꯃꯊꯪꯗ ꯅꯪꯒꯤ ꯕ꯭ꯔꯥꯟꯁ ꯅꯠꯇ꯭ꯔꯒ ꯁꯕꯁꯇꯤꯇꯨꯌꯦꯟ ꯇꯨ ꯂꯦꯁ ꯀꯥꯔꯕꯣꯟ ꯅꯝꯕꯔ ꯇꯥꯕ ꯊꯤꯒꯗꯕꯅꯦꯕ ꯑꯗꯣ ꯁꯤꯒꯤ ꯀꯝꯄꯥꯎꯟꯁꯤꯗꯗꯤ ꯂꯦꯁ ꯀꯥꯔꯕꯣꯟ ꯅꯝꯕꯔꯁꯤ 2ꯗ ꯄꯨꯂꯞ ꯇꯥꯔꯦꯕ ꯂꯦꯐꯇꯒꯤ ꯊꯤꯔꯁꯨ BRC ꯀꯥꯔꯕꯣꯟ ꯅꯝꯕꯔ 2ꯗ ꯔꯥꯏꯠꯇꯒꯤ ꯊꯤꯔꯒꯁꯨ ꯃꯤꯊꯥꯏꯜ ꯀꯥꯔꯕꯣꯟ ꯅꯝꯕꯔ 2ꯗ ꯑꯗꯨꯅ ꯅꯪ ꯀꯃꯥꯏꯅ ꯌꯦꯡꯒꯅꯤ ꯑꯜꯐꯥꯕꯦꯇꯤꯀꯦꯜ ꯌꯦꯡꯉꯣꯕ ꯑꯜꯐꯥꯕꯦꯇꯤꯀꯦꯜꯂꯤ ꯑꯍꯥꯟꯕꯗꯨꯗ ꯂꯦꯁ ꯀꯥꯔꯕꯣꯟ ꯅꯝꯕꯔ ꯇꯥꯍꯜꯂꯣꯕ ꯑꯗꯨꯗꯤ ꯕ꯭ꯔꯣꯃꯤꯟꯒ ꯃꯤꯊꯥꯏꯜꯒ ꯕ꯭ꯔꯣꯃꯣꯒ ꯃꯤꯊꯥꯏꯜꯒ ꯕꯤꯅ ꯍꯥꯜꯂꯦꯀꯣ ꯑꯜꯐꯥꯕꯦꯇꯤꯀꯦꯜꯂꯤ ꯑꯗꯨꯅ ꯕꯤꯁꯤꯅ ꯂꯦꯁ ꯀꯥꯔꯕꯣꯟ ꯅꯝꯕꯔ ꯇꯥꯕꯗ ꯊꯤꯌꯨ ꯗꯦꯠ ꯃꯤꯟꯁ ꯅꯪꯒꯤ ꯑꯩꯅ ꯄꯤꯡꯛꯇ ꯅꯝꯕꯔꯤꯡ ꯇꯧꯔꯤꯁꯤ ꯁꯤꯅ ꯆꯨꯝꯕꯅꯦꯕꯀꯣ ꯁꯤꯒꯤ ꯃꯃꯤꯡ ꯀꯃꯥꯏꯅ ꯊꯣꯜꯂꯅꯤ 2 ꯕ꯭ꯔꯣꯃꯣ ꯑꯗꯨꯒ ꯀꯌꯥꯗ 4 ꯃꯤꯊꯥꯏꯜ ꯗꯦꯟ ꯀꯥꯔꯕꯣꯟ ꯀꯌꯥꯒꯤ ꯋꯥꯔꯗꯅꯣ 5ꯒꯤ ꯄꯦꯟꯇꯦꯟ ꯀꯥꯔꯕꯣꯟ ꯃꯔꯛꯇ ꯂꯩꯕꯒꯤꯅꯤꯀꯣ ꯄꯦꯟꯇꯦꯟꯒꯤ ꯁꯤꯡꯒꯜ ꯕꯣꯟ ꯂꯩꯕꯒꯤꯅꯤ ꯗꯦꯟ ꯀꯥꯔꯕꯣꯟ ꯅꯝꯕꯔ 3ꯗ OH ꯑꯗꯨꯅ ꯄꯦꯟꯇꯦꯟ 3 ꯑꯣꯜ ꯁꯨꯃꯥꯏꯅ ꯑꯣꯏꯒꯗꯕ ꯂꯥꯁ ꯑꯣꯏꯅ ꯑꯇꯣꯞꯄ ꯑꯦꯛꯖꯥꯝꯄꯜ ꯑꯃ ꯌꯦꯡꯉꯝꯁꯤꯀꯣ ꯁꯨꯃꯥꯏꯅ ꯂꯩꯔꯦ ꯈꯜꯂꯣ ꯁꯤꯗ ꯐꯥꯔꯁꯇ ꯅꯪ ꯂꯣꯡꯒꯦꯁ ꯆꯦꯟ ꯊꯤꯔꯗꯣꯏꯅꯤ ꯂꯣꯡꯒꯦꯁ ꯆꯦꯟ ꯊꯤꯕ ꯃꯇꯝꯗ ꯍꯟꯗꯛꯇꯤ ꯀꯅꯥ ꯑꯣꯏꯅ ꯊꯤꯅꯤ ꯗꯕꯜ ꯑꯣꯏꯅ ꯌꯥꯎꯔꯦ ꯑꯗꯨꯅ ꯗꯕꯜ ꯕꯣꯟ ꯌꯥꯎꯕ ꯂꯣꯡꯒꯦꯁ ꯆꯦꯟ ꯑꯣꯏꯅ ꯊꯤꯔꯗꯕ ꯗꯕꯜ ꯌꯥꯎꯕ ꯂꯣꯡꯒꯦꯁ ꯆꯦꯟꯗꯤ ꯁꯤ ꯇꯥꯔꯦꯀꯣ ꯁꯤ ꯇꯥꯔꯝꯃꯤ ꯗꯦꯟ ꯅꯝꯕꯔꯤꯡꯁꯦ ꯀꯔꯝꯕ ꯁꯥꯏꯠꯇ ꯊꯤꯒꯅꯤ ꯍꯥꯏ ꯔꯨꯜꯗ ꯌꯦꯡꯉꯨꯀꯣ ꯁꯤꯒꯤ ꯔꯨꯜꯁꯤꯗ ꯂꯩꯔꯦ ꯁꯤꯗ ꯅꯪꯒꯤ ꯔꯨꯜꯁꯤꯒꯤ ꯃꯇꯨꯡ ꯏꯟꯅ ꯐꯪꯁꯟ ꯒ꯭ꯔꯨꯞꯀ ꯗꯕꯜ ꯕꯣꯟ ꯇ꯭ꯔꯤꯄꯜ ꯕꯣꯟꯒ ꯄ꯭ꯔꯥꯏꯌꯣꯔꯤꯇꯤ ꯀꯅꯥꯅ ꯍꯦꯜꯂꯤ ꯐꯪꯁꯟ ꯒ꯭ꯔꯨꯞꯇ ꯗꯦꯠ ꯃꯤꯟꯁ ꯐꯪꯁꯟ ꯒ꯭ꯔꯨꯞꯇ ꯍꯥꯟꯅ ꯄ꯭ꯔꯥꯏꯌꯣꯔꯤꯇꯤ ꯄꯤꯌꯣꯕ ꯍꯥꯏꯕꯗꯤ ꯐꯪꯁꯟ ꯒ꯭ꯔꯨꯞꯇ ꯂꯦꯁ ꯀꯥꯔꯕꯣꯟ ꯅꯝꯕꯔ ꯇꯥꯕ ꯍꯥꯟꯅ ꯊꯤꯌꯣꯕ ꯑꯗꯨꯅ ꯅꯪ ꯁꯤꯗꯒꯤ ꯃꯊꯛꯇꯤ ꯊꯤꯗꯔꯦ 1 2 3 4 5 4 5 6 ꯀꯥꯔꯕꯣꯟ ꯅꯝꯕꯔ 5ꯇ OH ꯌꯥꯎꯔꯦ ꯗꯦꯟ ꯅꯪ ꯂꯦꯐꯇꯒꯤ ꯊꯤꯔꯝꯕ ꯇꯥꯔꯒꯗꯤ 1 2 3 4 5 6 ꯅꯪꯅ ꯂꯦꯐꯇꯒꯤ ꯊꯤꯔꯝꯕ ꯇꯥꯔꯒꯗꯤ OH ꯀꯥꯔꯕꯣꯟ ꯅꯝꯕꯔ 2ꯗ ꯌꯥꯎꯔꯦꯀꯣ ꯑꯗꯨꯅ ꯔꯥꯏꯠꯇꯒꯤ ꯊꯤꯔꯒꯅ 5ꯇ ꯂꯦꯐꯇꯒꯤ ꯊꯤꯔꯒꯅ 2ꯗ ꯑꯗꯩ 2ꯁꯤꯅ ꯂꯦꯁ ꯑꯣꯏꯔꯦꯀꯣ ꯑꯗꯨꯅ 2ꯒꯤ ꯕ꯭ꯂꯨꯅ ꯅꯝꯕꯔꯤꯡ ꯇꯧꯔꯤꯁꯤꯅ ꯆꯨꯝꯃꯅꯤ ꯗꯦꯟ ꯁꯤꯗ ꯂꯩꯍꯧꯔꯤꯁꯤ ꯀꯅꯥ ꯇꯥꯔꯦ ꯕ꯭ꯔꯥꯟꯁ ꯇꯥꯔꯦ ꯀꯔꯝꯕ ꯕ꯭ꯔꯥꯟꯁꯅꯣ ꯀꯥꯔꯕꯣꯟꯒꯤ ꯑꯀꯣꯏꯕꯗ ꯕꯣꯟ ꯃꯔꯤ ꯂꯩꯒꯗꯕꯅꯤꯀꯣ ꯑꯗꯨꯅ ꯁꯤꯗ CH3 ꯂꯥꯛꯑꯅꯤ ꯁꯤꯗꯅ ꯀꯅꯥ ꯂꯥꯛꯑꯅꯤ CH2 ꯑꯗꯨꯅ CH2 CH3 ꯑꯣꯏꯕ ꯇꯥꯔꯒꯗꯤ ꯁꯤ ꯀꯅꯥ ꯇꯥꯔꯦ ꯏꯊꯥꯏꯜ ꯕ꯭ꯔꯥꯟꯁ ꯇꯥꯔꯦ ꯌꯥꯅꯔꯦꯀꯣ ꯑꯗꯨꯅ ꯃꯃꯤꯡ ꯊꯣꯜꯂꯁꯤ ꯁꯣ ꯕ꯭ꯂꯨꯅ ꯊꯤꯕꯁꯤ ꯆꯨꯝꯕꯅꯤꯀꯣ ꯑꯗꯨꯅ 4
ꯗ ꯁꯤꯒꯤ ꯕ꯭ꯔꯥꯟꯁ ꯏꯊꯥꯏꯜꯁꯤ ꯅꯞꯄꯦꯀꯣ, ꯑꯗꯨꯅ ꯁꯤ ꯀꯝꯄꯥꯎꯟꯁꯤꯒꯤ ꯃꯃꯤꯡ 4-ꯏꯊꯥꯏꯜ, ꯗꯦꯟ ꯄꯨꯟꯅ ꯀꯥꯔꯕꯣꯟ ꯀꯌꯥꯒꯤ ꯆꯦꯟꯅꯣ? 3ꯒꯤ, ꯁꯣ ꯍꯦꯛꯁ. ꯍꯟꯗꯛꯇꯤ ꯀꯥꯔꯕꯣꯟ ꯃꯔꯛꯇ ꯀꯩ ꯂꯩ? ꯗꯕꯜ ꯕꯣꯟ ꯂꯩꯀꯣ. ꯗꯦꯟ ꯗꯕꯜ ꯕꯣꯟ ꯄꯣꯖꯤꯁꯟꯁꯤ ꯀꯥꯔꯕꯣꯟ ꯅꯝꯕꯔ ꯀꯌꯥꯗꯅꯣ? ꯀꯥꯔꯕꯣꯟ ꯅꯝꯕꯔ ꯀꯌꯥꯗꯅꯣ ꯌꯦꯡꯉꯨ. ꯁꯤꯒꯤ ꯂꯦꯐꯇꯒꯤ ꯊꯤꯕ ꯇꯥꯔꯒꯗꯤ 5ꯇ ꯑꯣꯏꯔꯗꯣꯏꯅꯤꯀꯣ. ꯑꯗꯨꯅ ꯀꯥꯔꯕꯣꯟ ꯅꯝꯕꯔ 5ꯇ ꯑꯣꯏꯕꯒꯤ 5. ꯗꯦꯟ ꯗꯕꯜ ꯑꯣꯏꯔꯕꯅꯤꯅ ꯁꯐꯤꯛꯁꯇꯣ EN ꯍꯥꯞꯄꯅꯤ. ꯌꯥꯎꯔꯣꯏꯀꯣ, ꯃꯔꯝꯗꯤ ꯑꯜꯀꯣꯍꯣꯜꯒꯤ ꯁꯐꯤꯛꯁ O ꯂꯥꯛꯄ ꯃꯇꯝꯗ Eꯒ Oꯒ ꯍꯟꯖꯤꯟꯒꯗꯕꯅꯤꯅ Eꯗꯨ ꯂꯧꯊꯣꯛꯑꯅꯤ. ꯑꯗꯨꯅ ꯍꯦꯛꯁ 5 ꯏꯟ. ꯗꯦꯟ ꯁꯤꯒꯤ O ꯁꯤ ꯀꯥꯔꯕꯣꯟ ꯅꯝꯕꯔ ꯀꯌꯥꯗ ꯌꯥꯎꯏ? 2ꯗ. ꯑꯗꯨꯅ 2 ꯑꯣꯜ ꯍꯥꯏꯔꯗꯕ. ꯑꯗꯨꯅ ꯁꯤꯒꯨꯝꯕ ꯀꯝꯄꯥꯎꯟ ꯗꯕꯜ ꯕꯣꯟꯁꯨ ꯑꯗꯒꯤ ꯑꯜꯀꯣꯍꯣꯜꯁꯨ ꯌꯥꯎꯕꯁꯦ ꯁꯤꯒꯤ ꯃꯃꯤꯡ ꯀꯔꯤ ꯑꯣꯏꯅ ꯁꯤꯖꯤꯟꯅꯔꯛꯀꯅꯤ? ꯖꯦꯅꯔꯦꯜ ꯑꯣꯏꯅ ꯏꯅꯣꯜ ꯍꯥꯏꯔ ꯁꯤꯖꯤꯟꯅꯒꯗꯕꯅꯦꯕ. ꯁꯤ ꯏꯅꯣꯜ ꯍꯥꯏꯔꯒ, ꯑꯗꯨꯅ ꯏꯅꯣꯜ ꯍꯥꯏꯕ ꯇꯥꯔꯒꯗꯤ ꯗꯕꯜꯁꯨ ꯌꯥꯎꯕ, ꯑꯣꯁꯨ ꯌꯥꯎꯕ. ꯌꯥꯅꯔꯦꯀꯣ. ꯁꯤꯗꯤ ꯅꯪꯒꯤ ꯀ꯭ꯂꯥꯁ 10ꯗ ꯂꯥꯁꯀꯤ ꯁꯔꯨꯛꯁꯤꯗꯤ ꯀ꯭ꯂꯥꯁ 10ꯗ ꯍꯪꯉꯛꯑꯣꯏꯀꯣ. ꯑꯩꯅ ꯖꯁ 11ꯒꯤ ꯈꯤꯇꯪ ꯇꯥꯛꯁꯤꯜꯂꯝꯕꯒꯤꯅꯤ. ꯁꯤꯗ ꯅꯪꯒꯤ ꯑꯜꯀꯣꯍꯣꯜꯒꯤ ꯅꯣꯃꯦꯟꯀ꯭ꯂꯦꯆꯔ ꯌꯥꯔꯅꯤ ꯈꯜꯂꯦꯀꯣ. ꯂꯣꯏꯁꯤꯜꯂꯁꯤ. ꯊꯦꯡꯛ ꯌꯨ.